ꯃꯥꯂꯦꯝꯒꯤ ꯑꯇꯩ ꯃꯐꯝꯁꯤꯡꯗ ꯄꯥꯡꯊꯣꯛꯅꯕꯒꯨꯝ Regional Institute of Medical Sciences, RIMS, ꯏꯝꯐꯥꯜꯅ ꯁꯤꯟꯗꯨꯅ ꯋꯥꯔꯜ ꯏꯟꯚꯥꯏꯔꯟꯃꯦꯟꯠ ꯗꯦꯒꯤ ꯊꯧꯔꯝ ꯉꯔꯥꯡ ꯏꯟꯁꯇꯤꯇ꯭ꯌꯨꯠ ꯑꯁꯤꯒꯤ ꯖꯨꯕꯤꯂꯤ ꯍꯣꯜꯗ ꯄꯥꯡꯊꯣꯛꯈ꯭ꯔꯦ꯫ ꯑꯦꯟꯗꯤꯡ ꯄ꯭ꯂꯥꯁꯇꯤꯛ ꯄꯣꯂꯨꯁꯟ ꯍꯥꯏꯕ ꯊꯤꯝꯗ ꯄꯥꯡꯊꯣꯛꯈꯤꯕ ꯊꯧꯔꯝ ꯑꯗꯨꯗ ꯏꯟꯁꯇꯤꯇ꯭ꯌꯨꯠ ꯑꯁꯤꯒꯤ ꯃꯦꯗꯤꯀꯦꯜ ꯁꯨꯄꯔꯤꯟꯇꯦꯟꯗꯦꯟꯠ ꯄ꯭ꯔꯣꯐꯦꯁꯔ N Sanjib ꯑꯃꯗꯤ SAP ꯔꯤꯝꯁꯀꯤ ꯅꯣꯗꯦꯜ ꯑꯣꯐꯤꯁꯔ ꯄ꯭ꯔꯣꯐꯦꯁꯔ Y ꯒꯣꯕꯤꯟꯗꯔꯥꯖꯅ ꯃꯊꯪꯁꯤꯠꯅ ꯆꯤꯐ ꯒꯦꯁ ꯑꯃꯗꯤ ꯄ꯭ꯔꯁꯤꯗꯦꯟꯠ ꯑꯣꯏꯅ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯔꯤꯝꯁꯀꯤ ꯃꯦꯗꯤꯀꯦꯜ ꯁꯨꯄꯔꯤꯟꯇꯦꯟꯗꯦꯟꯠ ꯄ꯭ꯔꯣꯐꯦꯁꯔ N ꯁꯟꯖꯤꯕꯅ ꯍꯥꯏ, ꯑꯩꯈꯣꯏꯅ ꯌꯥꯔꯤꯕ ꯃꯈꯩ ꯄ꯭ꯂꯥꯁꯇꯤꯛ ꯁꯤꯖꯤꯟꯅꯕ ꯂꯦꯞꯄꯒ ꯂꯣꯏꯅꯅ ꯏꯀꯣ ꯐ꯭ꯔꯦꯟꯗꯂꯤ ꯑꯣꯏꯕ ꯄꯣꯠꯂꯝꯁꯤꯡꯅ ꯃꯍꯨꯠ ꯁꯤꯟꯅꯕ ꯍꯣꯠꯅꯁꯤ ꯍꯥꯏꯅ ꯐꯣꯡꯗꯣꯛꯈꯤ꯫ ꯁ꯭ꯋꯥꯁꯇ ꯑꯦꯛꯁꯟ ꯄ꯭ꯂꯥꯟꯒꯤ ꯃꯈꯥꯗ ꯄꯥꯡꯊꯣꯛꯄ ꯊꯧꯔꯝ ꯑꯗꯨꯗ ꯃꯅꯤꯄꯨꯔꯒꯤ ꯃꯃꯤꯡ ꯂꯩꯔꯕ human right and environmental activist ꯖꯣꯗꯥ ꯍꯩꯀ꯭ꯔꯨꯖꯝꯅ "How Individual Habits Contribute to Global Plastic Waste and Pollution" ꯑꯃꯗꯤ ꯔꯤꯝꯁ ꯍꯣꯁꯄꯤꯇꯥꯜꯒꯤ ꯅꯔꯁꯤꯡ ꯑꯣꯐꯤꯁꯔ ꯃꯨꯇꯨꯝ ꯃꯣꯅꯤꯀꯥ ꯆꯅꯨꯅ "Public Roles in Reducing Single Use Plastic Item in Hospital Premises" ꯍꯥꯏꯕ ꯍꯤꯔꯝꯗ ꯋꯥ ꯉꯥꯡꯈꯤ꯫ ꯊꯧꯔꯝ ꯑꯗꯨꯒꯤ ꯁꯔꯨꯛ ꯑꯃ ꯑꯣꯏꯅ ꯔꯤꯝꯁ A ꯕ꯭ꯂꯣꯛꯀꯤ ꯑꯋꯥꯡ ꯑꯃꯗꯤ ꯅꯣꯡꯆꯨꯞ ꯊꯪꯕ ꯁꯔꯨꯛꯇ ꯎ ꯆꯥꯔꯥꯁꯤꯡ ꯊꯥꯕꯒꯤ ꯗ꯭ꯔꯥꯏꯚ ꯑꯃꯁꯨ ꯆꯠꯊꯈꯤ꯫ ꯃꯗꯨꯗ ꯏꯟꯁꯇꯤꯇ꯭ꯌꯨꯠ ꯑꯁꯤꯒꯤ ꯇꯣꯉꯥꯟ ꯇꯣꯉꯥꯟꯕ ꯗꯤꯄꯥꯔꯠꯃꯦꯟꯠꯀꯤ ꯍꯦꯗ, ꯁ꯭ꯇꯥꯐ ꯑꯃꯗꯤ ꯃꯍꯩꯔꯣꯏ ꯀꯌꯥꯅ ꯁꯔꯨꯛ ꯌꯥꯈꯤ꯫ ꯄ꯭ꯂꯥꯁꯇꯤꯛꯁꯦ ꯑꯩꯈꯣꯏꯒꯤ ꯁ꯭ꯀꯨꯜꯗꯗꯤ ꯄ꯭ꯂꯥꯁꯇꯤꯛ ꯕꯣꯇꯜ ꯏꯁꯤꯡ ꯄꯨꯅꯔꯣꯏꯁꯤꯀꯣ ꯀꯥꯏꯅ ꯍꯧꯗꯣꯛꯄ ꯀꯣ, ꯔꯨꯃꯥꯜꯁꯨ ꯐꯤꯒꯤ ꯄꯥꯏꯔꯁꯤ, ꯁꯤꯁꯇꯔ ꯃꯣꯅꯤꯀꯥꯅ ꯉꯁꯥꯏꯗꯩ ꯍꯥꯏꯕꯗꯣ, ꯑꯩꯈꯣꯏ ꯅꯦꯞꯀꯤꯟꯒꯨꯝꯕ ꯁꯤꯖꯤꯟꯅꯔꯔꯣꯏꯁꯤꯀꯣ ꯀꯥꯏꯅ꯫ ꯎ ꯑꯃꯅ ꯌꯥꯝꯅ ꯗꯔꯀꯥꯔ ꯂꯩꯌꯦ, ꯄꯦꯄꯔ ꯅꯦꯞꯀꯤꯟ ꯃꯌꯥꯝ ꯄꯨꯊꯣꯛꯄꯗ ꯀꯌꯥꯝ ꯌꯥꯝꯅ ꯑꯩꯈꯣꯏꯅ ꯇꯧꯔꯤꯕ ꯍꯥꯔꯝꯁꯤ ꯌꯦꯡꯉꯨ꯫ ꯑꯗꯨꯅ ꯔꯤꯝꯁꯁꯤ ꯑꯩꯈꯣꯏ SAP ꯑꯃꯁꯨꯡ ꯉꯁꯥꯏꯒꯤ ꯏꯟꯚꯥꯏꯔꯟꯃꯦꯟꯠꯀꯤꯗꯃꯛꯇ we are also trying very hard꯫ ꯑꯩꯈꯣꯏ ꯔꯤꯝꯁꯇ ꯁꯤꯡꯒꯜ ꯌꯨꯁ ꯄ꯭ꯂꯥꯁꯇꯤꯛ ꯊꯤꯡꯕ ꯆꯍꯤ ꯑꯃ ꯃꯈꯥꯏ ꯐꯥꯖꯤꯜꯂꯛꯑꯦ꯫ ꯑꯩꯈꯣꯏꯒꯤ ꯔꯤꯖꯜꯠ ꯎꯕ ꯐꯪꯉꯦ꯫ ꯅꯍꯥꯟꯃꯨꯛ ꯆꯍꯤꯗ ꯏꯁꯤꯡ ꯆꯥꯎꯕꯗ ꯅꯥꯂꯥ ꯐꯨꯟꯗꯅ ꯂꯣꯏꯅꯃꯛ ꯆꯥꯎꯁꯤꯜꯂꯝꯕꯗꯣ ꯍꯟꯗꯛ ꯇꯧꯗ꯭ꯔꯦ꯫ ꯃꯃꯥꯡꯗꯁꯨ ꯑꯁꯦꯡꯕ ꯃꯤꯠꯅ ꯎꯔꯕ ꯑꯦꯛꯖꯥꯝꯄꯜꯅꯤ꯫ ꯑꯗꯨꯅ ꯑꯩꯈꯣꯏ ꯂꯣꯏꯅꯃꯛ ꯌꯨꯝꯗꯁꯨ ꯍꯧꯖꯤꯛ ꯂꯩꯀꯥꯏ ꯂꯩꯀꯥꯏ ꯏꯁꯤꯡ ꯌꯥꯝ ꯊꯨꯝꯃꯤ, ꯂꯣꯏꯅꯃꯛ ꯅꯥꯂꯥꯗꯨ ꯄ꯭ꯂꯥꯁꯇꯤꯛ ꯕꯣꯇꯜꯅ ꯊꯜꯂꯤ꯫ ꯑꯗ ꯑꯩꯈꯣꯏ ꯃꯌꯥꯝ ꯄꯨꯟꯅ ꯁꯤ ꯆꯨꯝꯊꯣꯛꯃꯤꯟꯅꯔꯁꯦ꯫